ꯈꯦꯆꯤꯁꯦ ꯌꯦꯡꯕꯤꯌꯨ ꯈꯨꯐꯖꯁꯦ ꯐꯖꯅ ꯑꯣꯜꯂꯦ ꯍꯥꯎꯗꯧ ꯃꯥꯜꯂꯦ ꯕꯕꯥꯒꯤ ꯁꯔꯨ ꯍꯥꯟꯅ ꯈꯤꯇꯪ ꯈꯥꯏꯗꯣꯛꯈꯤꯒꯦ ꯑꯗꯨꯒ ꯑꯩ ꯃꯨꯛꯕꯥꯡ ꯇꯧꯖꯔꯛꯑꯒꯦ ꯕꯕꯥꯁꯨ ꯌꯥꯝ ꯄꯥꯝꯃꯤ ꯈꯦꯆꯤꯁꯦ ꯉꯁꯤꯗꯤ ꯏꯆꯝ ꯆꯝꯅ ꯈꯦꯆꯤ ꯃꯨꯛꯕꯥꯡ ꯑꯣꯏꯅ ꯇꯧꯖꯔꯛꯑꯒꯦ ꯇꯧꯕꯅꯤ ꯃꯌꯥꯝ ꯐꯖꯅ ꯑꯣꯜꯂꯦ ꯍꯜꯂꯣ ꯀꯪꯂꯩꯄꯥꯛ ꯃꯌꯥꯝ ꯉꯁꯤꯗꯤ ꯑꯆꯝꯕ ꯃꯨꯛꯕꯥꯡ ꯑꯃ ꯇꯧꯖꯔꯛꯀꯦ ꯀꯨꯏꯔꯕꯩ ꯇꯨꯡꯗ ꯑꯩꯈꯣꯏꯒꯤ ꯈꯦꯆꯤ ꯆꯥꯅꯤꯡꯉꯦꯅ ꯉꯁꯤꯗꯤ ꯑꯩ ꯈꯦꯆꯤ ꯃꯨꯛꯕꯥꯡ ꯑꯣꯏꯅ ꯇꯧꯖꯔꯛꯑꯒꯦ ꯑꯗꯣ ꯏꯟꯁꯥꯡ ꯑꯝꯇ ꯌꯥꯎꯗꯦ ꯑꯩ ꯈꯦꯆꯤ ꯉꯥꯛꯇ ꯊꯑꯣꯏꯅ ꯆꯥꯒꯦꯅ ꯑꯗꯨꯒ ꯁꯤꯒꯤ ꯄꯥꯄꯔꯁꯤ ꯁꯤꯒ ꯇꯧꯖꯔꯛꯑꯒꯦ ꯄꯥꯄꯔꯒ ꯈꯦꯆꯤꯁꯤꯒ ꯑꯗꯨꯗꯤ ꯆꯥꯕ ꯍꯧꯖꯔꯒꯦꯀꯣ ꯃꯌꯥꯝ ꯍꯥꯎꯋꯦ ꯘꯤꯒ ꯍꯥꯞꯄꯒ ꯐꯖꯅ ꯍꯧꯖꯕꯅꯦ ꯌꯥꯝ ꯅꯨꯡꯁꯤꯅ ꯍꯥꯎꯋꯦ ꯐꯅꯌꯥꯝ ꯌꯥꯝꯕ ꯈꯦꯆꯤꯅꯤ ꯎꯗ꯭ꯔꯦ ꯏꯟꯖꯥꯡꯁꯦ ꯆꯅꯥ ꯊꯣꯡꯕꯅꯦ ꯑꯩꯈꯣꯏꯒꯤ ꯏꯟꯖꯥꯡ ꯑꯗꯣ ꯑꯩ ꯈꯦꯆꯤ ꯉꯥꯛ ꯆꯥꯖꯔꯒ ꯆꯥꯅꯤꯡꯗꯦꯅ ꯕꯕꯥꯅꯗꯤ ꯏꯟꯖꯥꯡ ꯃꯍꯤ ꯆꯅꯥ ꯃꯍꯤꯗꯣ ꯍꯩꯖꯤꯜꯂꯒ ꯍꯥꯎꯅ ꯆꯥꯎ ꯍꯥꯏꯕꯅꯦ ꯑꯩꯗꯤ ꯁꯨꯃꯥꯏꯅ ꯀꯪꯅ ꯑꯗꯨꯝ ꯆꯥꯖꯕꯁꯦ ꯍꯩꯅꯩꯌꯦꯅ ꯌꯥꯝ ꯍꯥꯎꯋꯦ ꯘꯤ ꯃꯅꯝ ꯅꯝꯃꯒ ꯇꯥꯃꯣꯅꯁꯨ ꯊꯝꯃꯝꯃꯦ ꯆꯥꯆꯥꯅꯁꯨ ꯐꯣꯟ ꯌꯦꯡꯍꯜꯂꯒ ꯑꯉꯥꯡꯁꯦ ꯊꯦꯝꯃꯦ ꯅꯨꯡꯉꯥꯏꯇꯦꯗꯣ ꯑꯩꯈꯣꯏ ꯇꯥꯕ ꯏꯁꯩ ꯀꯟꯅ ꯁꯛꯏ ꯏꯪꯂꯤꯁ ꯁꯣꯡ ꯅꯨꯡꯉꯥꯏꯔꯒ ꯃꯥꯏ ꯔꯥꯒꯁꯦ ꯌꯥꯝ ꯆꯝꯖꯕ ꯎꯄꯥꯅꯤ ꯆꯥꯎꯖꯕꯩ ꯋꯥꯅꯤ ꯑꯉꯥꯡ ꯃꯆꯥꯅꯤ ꯄꯨꯔꯥ ꯋꯥꯈꯜꯁꯦ ꯍꯥꯎꯋꯦ ꯆꯝ ꯆꯝꯅ ꯆꯥꯛ ꯍꯥꯎꯇꯕ ꯆꯥꯛ ꯏꯟꯁꯥꯡ ꯍꯥꯎꯇꯕ ꯆꯥꯔ ꯁꯔꯨꯛꯄꯨꯗꯤ ꯅꯣꯡ ꯐꯥꯗꯣꯛꯁꯨ ꯁꯨꯃꯥꯏꯅ ꯈꯦꯆꯤ ꯑꯣꯏꯅ ꯆꯥꯕꯅ ꯍꯥꯎꯋꯦꯅ ꯇꯧꯖꯕꯅꯤ ꯃꯌꯥꯝ ꯐꯅꯌꯥꯝ ꯌꯥꯝꯕ ꯈꯦꯆꯤꯅꯤ ꯐꯣꯟ ꯑꯣꯏꯕꯒꯤ ꯈꯪꯗꯕ ꯋꯥꯅꯤ ꯍꯥꯎꯋꯦ ꯑꯩꯈꯣꯏ ꯕꯥꯅꯀꯣ ꯑꯩ ꯈꯦꯆꯤ ꯍꯧꯕ ꯌꯥꯝ ꯍꯩꯌꯦ ꯍꯥꯏ ꯃꯌꯥꯝ ꯑꯩꯈꯣꯏ ꯕꯥꯁꯨ ꯌꯥꯝ ꯄꯥꯝꯃꯦꯕ ꯈꯦꯆꯤꯁꯦ ꯌꯥꯝ ꯍꯩꯅꯕ ꯍꯥꯏꯇꯥꯔꯦ ꯃꯁꯥꯒꯤ ꯏꯃꯥꯗꯤ ꯀꯌꯥ ꯄꯥꯝꯗꯦ ꯕꯕꯥꯗꯤ ꯈꯦꯆꯤꯗ ꯉꯥꯎꯕꯅꯤ ꯕꯕꯥꯗ ꯍꯥꯟꯅ ꯇꯦꯁ ꯇꯧꯍꯟꯕꯗ ꯌꯥꯝ ꯍꯥꯎꯋꯦ ꯍꯥꯏ
ꯁꯨꯁꯨ ꯆꯝꯅ ꯍꯥꯎꯋꯦ ꯃꯌꯥꯝ ꯍꯥꯎꯔꯕꯅꯤ ꯌꯥꯝ ꯊꯨꯅ ꯂꯣꯏꯗꯣꯔꯦ ꯃꯌꯥꯝ ꯈꯦꯆꯤ ꯐꯅꯌꯥꯝ ꯍꯥꯞꯄꯛꯄꯅꯤ ꯐꯣꯟ ꯑꯣꯏꯕ ꯈꯪꯗꯕ ꯋꯥꯅꯤ ꯐꯅꯌꯥꯝ ꯌꯥꯝ ꯍꯥꯎꯔꯕꯅꯤ ꯀꯨꯀꯨꯠ ꯆꯪꯉꯦ ꯑꯩꯈꯣꯏ ꯃꯩꯁꯦ ꯌꯥꯝ ꯃꯝꯃꯦ ꯑꯍꯦꯟꯕ ꯂꯥꯏ ꯍꯥꯞꯆꯗꯕ ꯃꯌꯥꯝ ꯆꯨꯝꯅꯒꯤ ꯃꯌꯥꯝꯅ ꯅꯣꯔꯃꯦꯜ ꯊꯥꯅꯕ ꯕ꯭ꯂꯕꯇꯣ ꯑꯗꯨꯝ ꯊꯥꯜꯂꯒ ꯑꯗꯨꯝ ꯇꯧꯖꯕ ꯍꯥꯏꯇꯥꯔꯦ ꯃꯨꯛꯕꯥꯡ ꯊꯣꯡꯅꯥꯎ ꯍꯥꯡꯗꯣꯛꯆꯔꯒ ꯑꯗꯨꯝ ꯃꯄꯥꯟꯒꯤ ꯂꯥꯏꯠꯁꯦ ꯑꯗꯨꯝ ꯂꯧꯖꯔꯒ ꯏꯆꯝ ꯆꯝꯅ ꯅꯝꯖꯕ ꯍꯥꯏꯇꯥꯔꯦ ꯍꯥꯎ ꯍꯥꯎꯔꯦ ꯍꯥꯎꯔꯦ ꯃꯌꯥꯝ ꯑꯩꯅ ꯍꯧꯋꯤ ꯀꯥꯟꯅ ꯍꯥꯏꯖꯤꯟꯖꯕ ꯅꯠꯆꯗꯦ ꯑꯗꯨ ꯑꯗꯥ ꯈꯪꯗꯦ ꯑꯩꯈꯣꯏ ꯄꯟꯊꯧ ꯏꯄꯥꯅ ꯍꯥꯎꯋꯦ ꯍꯥꯏꯔꯗꯤ ꯌꯥꯔꯦ ꯄꯟꯊꯧ ꯏꯄꯥꯅ ꯑꯩꯁꯦ ꯈꯦꯆꯤ ꯍꯧꯕ ꯌꯥꯝ ꯍꯩꯔꯦ ꯌꯥꯝ ꯍꯥꯎꯋꯦ ꯍꯥꯏ ꯕꯕꯥꯅ ꯁꯤ ꯂꯣꯏꯁꯤꯟꯖꯔꯒꯦ ꯃꯌꯥꯝꯁꯤ ꯁꯥꯕꯨꯗꯥꯅꯥꯒꯤ ꯄꯥꯄꯔꯅꯦ ꯍꯥꯏ ꯑꯩꯈꯣꯏ ꯕꯥꯅ ꯍꯥꯏꯕ ꯑꯩ ꯈꯪꯗꯦ ꯁꯥꯕꯨꯗꯥꯅꯥ ꯀꯧꯋꯦ ꯑꯩꯁꯨ ꯃꯨꯔꯨꯝ ꯃꯨꯔꯨꯝ ꯌꯥꯎꯋꯦ ꯑꯣꯏꯅꯝꯃꯦ ꯌꯥꯝ ꯍꯥꯎꯋꯦ ꯀꯕꯣꯛꯀ ꯃꯥꯜꯂꯦ ꯋꯦꯗꯔꯁꯤꯁꯨ ꯅꯨꯡꯁꯥꯁꯦ ꯐꯖꯅ ꯁꯥꯕ ꯑꯣꯏꯇꯥꯔꯗꯤ ꯕꯂꯞ ꯑꯉꯥꯟꯕ ꯑꯍꯦꯟꯕ ꯊꯥꯟꯗ꯭ꯔꯁꯨ ꯃꯌꯥꯝ ꯑꯩꯁꯦ ꯐꯖꯅ ꯉꯥꯟꯖꯒꯗꯕꯅꯦꯕ ꯑꯗꯣ ꯑꯩꯈꯣꯏꯒꯤ ꯎꯔꯤꯕ ꯎꯔꯤꯕ ꯍꯥꯏꯒꯗ꯭ꯔꯥ ꯅꯨꯡꯊꯤ ꯅꯨꯡꯃꯪꯉꯦꯕ ꯋꯦꯗꯔꯁꯦ ꯑꯗꯨꯅ ꯈꯔ ꯃꯝꯃꯦ ꯃꯌꯥꯝ ꯂꯣꯏꯔꯦ ꯏꯁꯤꯡꯁꯨ ꯍꯥꯎꯋꯦ ꯃꯌꯥꯝ ꯑꯗꯨꯗꯤ ꯆꯥꯕꯁꯨ ꯂꯣꯏꯖꯔꯕꯅꯤꯅ ꯑꯩꯒꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯌꯥꯝꯅ ꯑꯩꯒꯤ ꯚꯤꯗꯤꯑꯣꯁꯤ ꯌꯦꯡꯕ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯁꯤꯟꯕꯤꯔꯝꯃꯨ ꯍꯥꯏꯔꯒ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ ꯕꯥꯏ